ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯔꯣꯖꯤ ꯈꯨꯃꯟꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯁꯨꯅꯤꯡꯗꯕ ꯅꯨꯄꯥ ꯂꯥꯏꯅ ꯋꯥꯔꯛꯄ꯫ ꯋꯥꯔꯤ ꯑꯁꯤꯕꯨ ꯊꯥꯕꯤꯔꯛꯄꯤ ꯖꯨꯖꯨ꯫ ꯊꯥꯏꯅ ꯃꯃꯥꯡꯉꯩ ꯃꯇꯝ ꯑꯃꯒꯤ ꯋꯥꯔꯤꯅꯤ꯫ ꯑꯆꯧꯕ ꯈꯨꯡꯒꯪ ꯑꯃꯗ ꯅꯨꯄꯥ ꯑꯅꯤꯈꯛ ꯂꯩꯔꯝꯃꯤ꯫ ꯃꯈꯣꯏ ꯑꯅꯤ ꯑꯗꯨꯒꯤ ꯃꯃꯤꯡ ꯂꯨꯈꯣꯏ ꯑꯃꯗꯤ ꯊꯝꯕꯧ ꯍꯥꯏꯅ ꯀꯧꯔꯝꯃꯤ꯫ ꯂꯨꯈꯣꯏ ꯑꯃꯗꯤ ꯊꯝꯕꯧ ꯃꯈꯣꯏ ꯑꯅꯤ ꯑꯁꯦ ꯂꯥꯏꯔꯕ ꯏꯃꯨꯡꯗ ꯄꯣꯛꯄ ꯄꯤꯗꯠ ꯄꯥꯗꯠꯂꯕ ꯄꯤꯗꯣꯜꯂꯕ ꯃꯈꯣꯏꯒꯤꯅꯤ ꯍꯥꯏꯕꯗ ꯀꯅꯥꯁꯨ ꯂꯩꯇ꯭ꯔꯕ ꯅꯨꯄꯥ ꯉꯥꯛꯇꯅꯤ꯫ ꯃꯇꯝꯒꯤ ꯃꯇꯨꯡ ꯏꯟꯅ ꯍꯧꯖꯤꯛꯇꯤ ꯂꯨꯈꯣꯏ ꯑꯃꯗꯤ ꯊꯝꯕꯧ ꯃꯈꯣꯏ ꯑꯅꯤ ꯑꯁꯦ ꯄꯥꯈꯪ ꯃꯄꯨꯡ ꯐꯥꯔꯦ꯫ ꯃꯌꯨꯝ ꯃꯀꯩ ꯄꯥꯟꯕꯒꯤ ꯃꯇꯝ ꯌꯧꯁꯤꯜꯂꯛꯑꯝꯃꯤ꯫ ꯂꯨꯈꯣꯏ ꯑꯗꯨꯗꯤ ꯃꯈꯣꯏꯒꯤ ꯈꯨꯡꯒꯪ ꯑꯗꯨꯒ ꯊꯪꯅꯅ ꯂꯩꯕ ꯈꯨꯡꯒꯪ ꯑꯗꯨꯗꯒꯤ ꯔꯥꯁꯤ ꯀꯧꯕꯤ ꯅꯨꯄꯤ ꯑꯃꯒ ꯂꯨꯍꯣꯡꯂꯝꯃꯤ꯫ ꯔꯥꯁꯤꯒꯤ ꯏꯃꯨꯡ ꯃꯅꯨꯡ ꯑꯗꯨꯁꯨ ꯁꯦꯜ ꯑꯃꯗꯤ ꯂꯟ ꯊꯨꯝ ꯃꯔꯥꯡ ꯀꯥꯏꯅ ꯆꯤꯡꯃꯨꯛ ꯋꯥꯡꯅ ꯄꯩꯁꯤꯟꯗꯨꯅ ꯊꯝꯂꯕ ꯑꯋꯥꯠ ꯑꯄꯥ ꯂꯩꯇ꯭ꯔꯕ ꯏꯃꯨꯡ ꯑꯃꯗꯒꯤ ꯂꯥꯛꯄꯅꯤ꯫ ꯔꯥꯁꯤꯅ ꯂꯨꯈꯣꯏꯗ ꯂꯨꯍꯣꯡꯂꯛꯄ ꯃꯇꯝ ꯑꯗꯨꯗ ꯃꯃꯥ ꯃꯄꯥ ꯑꯅꯤꯅ ꯃꯆꯥꯅꯨꯄꯤ ꯔꯥꯁꯤꯒꯤꯅꯤ ꯍꯥꯏꯗꯨꯅ ꯁꯅꯥ ꯂꯨꯄꯥ ꯁꯦꯜ ꯊꯨꯝ ꯑꯃꯗꯤ ꯆꯥꯎꯔꯕ ꯍꯤꯡꯈꯣꯜ ꯑꯃꯗꯤ ꯐꯖꯔꯕ ꯆꯥꯎꯔꯕ ꯌꯨꯝ ꯑꯃꯁꯨ ꯑꯋꯨꯟꯄꯣꯠ ꯑꯣꯏꯅ ꯎꯠꯂꯛꯑꯝꯃꯤ꯫ ꯌꯨꯝ ꯑꯗꯨꯗ ꯃꯈꯣꯏ ꯑꯅꯤ ꯄꯨꯟꯅ ꯂꯩꯃꯤꯟꯅꯔꯝꯃꯤ꯫ ꯃꯥꯒꯤ ꯅꯨꯄꯤꯒꯤ ꯑꯋꯨꯡ ꯑꯋꯨꯟ ꯃꯌꯥꯝ ꯑꯗꯨꯗ ꯊꯣꯏꯅ ꯍꯦꯟꯅ ꯃꯤꯠ ꯊꯛꯂꯕ ꯂꯨꯈꯣꯏꯗꯤ ꯌꯥꯝꯅ ꯅꯨꯡꯉꯥꯏꯕ ꯄꯨꯟꯁꯤ ꯑꯃꯗ ꯍꯤꯡꯂꯝꯃꯤ꯫ ꯂꯨꯈꯣꯏ ꯃꯁꯤꯅꯤꯗꯅ ꯄꯨꯟꯁꯤ ꯍꯥꯏꯕꯁꯤ꯫ ꯂꯥꯏꯔꯕ ꯏꯃꯨꯡꯗ ꯄꯣꯛꯂꯕꯁꯨ ꯑꯩꯅ ꯂꯧꯁꯤꯡ ꯁꯤꯡꯕꯅꯤꯅ ꯍꯧꯖꯤꯛꯇꯤ ꯁꯦꯟ ꯄꯥꯏꯕ ꯏꯃꯨꯡ ꯑꯃꯒꯤ ꯃꯆꯥꯅꯨꯄꯤꯕꯨ ꯑꯩꯅ ꯂꯨꯍꯣꯡꯗꯨꯅ ꯂꯧꯔꯤꯗꯨ꯫ ꯑꯩꯒꯤ ꯅꯨꯄꯤꯒꯤ ꯑꯋꯨꯟꯄꯣꯠ ꯃꯌꯥꯝ ꯑꯁꯦ ꯍꯥꯏꯒꯨꯝꯗꯅ ꯑꯣꯟꯊꯣꯛꯅꯁꯨ ꯌꯥꯝꯈ꯭ꯔꯦꯗ꯫ ꯁꯅꯥ ꯂꯨꯄꯥ ꯂꯟ ꯊꯨꯝ ꯑꯃꯗꯤ ꯆꯥꯎꯔꯕ ꯍꯤꯡꯈꯣꯜ꯫ ꯑꯩꯅ ꯑꯩꯒꯤ ꯄꯨꯟꯁꯤꯁꯤꯅ ꯂꯩꯔꯤꯕ ꯃꯈꯩ ꯃꯥꯒꯤ ꯑꯋꯨꯟꯄꯣꯠ ꯃꯌꯥꯝ ꯑꯁꯦ ꯀꯥꯏ ꯀꯥꯏꯗꯨꯅ ꯆꯥꯔꯕꯁꯨ ꯂꯣꯏꯕ ꯅꯥꯏꯔꯔꯣꯏ꯫ ꯑꯩꯅ ꯍꯥꯟꯅꯗꯒꯤ ꯈꯔꯒ ꯁꯨꯅꯤꯡꯗꯕꯒ ꯑꯩꯒꯤ ꯅꯨꯄꯤꯅ ꯑꯋꯨꯟꯄꯣꯠ ꯃꯌꯥꯝ ꯑꯃ ꯄꯨꯔꯛꯄꯒ ꯃꯄꯥꯗꯣ ꯆꯞ ꯆꯥꯅꯔꯦ꯫ ꯊꯕꯛ ꯁꯨꯡꯁꯨ ꯁꯨꯗꯅ ꯅꯨꯡꯉꯥꯏꯅꯗꯨꯝ ꯇꯨꯝꯕꯒ ꯆꯥꯕꯒ ꯇꯧꯔꯒ ꯂꯩꯊꯣꯛꯏꯀꯥꯟꯗꯦ꯫ ꯔꯥꯁꯤꯅ ꯅꯨꯄꯥ ꯅꯪꯒꯤ ꯑꯗꯨꯒꯤ ꯋꯥꯈꯜꯗꯨꯅꯅꯤꯗꯅ ꯅꯕꯦꯝꯃ ꯑꯩꯅ ꯂꯨꯍꯣꯡꯗ꯭ꯔꯤꯉꯩ ꯃꯤꯅꯥꯏꯒꯤ ꯄꯨꯟꯁꯤ ꯃꯍꯤꯡꯗ ꯍꯤꯡꯂꯝꯂꯤꯗꯣ꯫ ꯃꯤꯑꯣꯏꯕꯒꯤ ꯂꯥꯏꯕꯛ ꯍꯥꯏꯕꯁꯦ ꯇꯝꯕ ꯉꯝꯗꯕꯅꯤ꯫ ꯊꯕꯛ ꯁꯨꯕꯗꯤꯅꯦ ꯂꯦꯞꯄ ꯌꯥꯗꯦ꯫ ꯂꯨꯈꯣꯏ ꯁꯨꯒꯦꯒꯅ ꯅꯪ ꯍꯦꯛ ꯁꯨꯔꯨꯔꯣ꯫ ꯅꯨꯄꯤ ꯃꯌꯨꯝꯁꯨ ꯑꯁꯨꯛ ꯌꯥꯝꯅ ꯁꯦꯟ ꯄꯥꯏꯔꯀꯥꯟꯁꯤꯗ ꯍꯧꯖꯤꯛꯄꯨ ꯑꯣꯏꯅ ꯊꯕꯛ ꯁꯨꯔꯒ ꯂꯩꯕꯩ ꯃꯇꯝꯂꯣ? ꯍꯧꯖꯤꯛꯇꯤꯅꯦ ꯑꯩꯁꯦ ꯅꯤꯡꯊꯧꯒꯨꯝꯅ ꯐꯝꯖꯥ ꯆꯥꯔꯒ ꯂꯩꯔꯗꯕꯅꯤ꯫ ꯔꯥꯁꯤꯅ ꯇꯧ ꯍꯌꯦꯡ ꯃꯇꯝ ꯑꯃꯗꯅꯦ ꯅꯪ ꯅꯃꯤꯠꯇꯒꯤ ꯅꯄꯤ ꯇꯥꯅꯅꯦ ꯈꯥꯡꯒꯗꯧꯔꯤꯕꯅꯤ꯫ ꯑꯁꯨꯝꯅ ꯂꯨꯈꯣꯏ ꯑꯗꯣ ꯃꯣꯟꯗꯥ ꯑꯃꯗ ꯌꯥꯝꯅ ꯅꯨꯡꯉꯥꯏꯕ ꯄꯨꯟꯁꯤ ꯃꯍꯤꯡ ꯑꯃꯗ ꯍꯤꯡꯂꯝꯃꯤ꯫ ꯑꯗꯨꯒ ꯁꯣꯝꯗꯅ ꯊꯝꯕꯧ ꯀꯧꯕ ꯅꯨꯄꯥ ꯑꯗꯨꯒꯤ ꯅꯨꯄꯤ ꯑꯗꯨꯒꯤ ꯃꯃꯤꯡꯗꯤ ꯂꯤꯛꯂꯥꯏ ꯍꯥꯏꯅ ꯀꯧꯔꯝꯃꯤ꯫ ꯂꯤꯛꯂꯥꯏꯁꯨ ꯊꯝꯕꯧꯒꯨꯝꯅ ꯂꯥꯏꯔꯕ ꯇꯣꯜꯂ ꯇꯥꯔꯕ ꯄꯤꯗꯠ ꯄꯥꯗꯜꯂꯕ ꯏꯃꯨꯡ ꯑꯃꯗꯒꯤ ꯍꯧꯔꯛꯄꯤꯅꯤ꯫ ꯃꯥꯒꯤꯅꯤ ꯍꯥꯏꯗꯨꯅ ꯍꯟꯅ ꯌꯦꯡꯕꯗ ꯀꯅꯥꯁꯨ ꯂꯩꯇ꯭ꯔꯤ꯫ ꯂꯨꯍꯣꯡꯂꯛꯄ ꯃꯇꯝ ꯑꯗꯨꯗꯁꯨ ꯃꯥꯒꯤ ꯃꯄꯥꯝꯗꯒꯤ ꯑꯋꯨꯡ ꯑꯋꯨꯟ ꯑꯃꯠꯇ ꯇꯝꯂꯛꯇꯦ꯫ ꯂꯨ ꯀꯣꯛꯄꯗ ꯂꯦꯟ ꯇꯥꯕ ꯍꯥꯏꯕꯗꯣ ꯍꯦꯛ ꯊꯣꯛꯂꯔꯤ꯫ ꯊꯝꯕꯧ ꯀꯧꯕ ꯅꯨꯄꯥ ꯑꯗꯣ ꯂꯥꯏꯔꯕ ꯏꯃꯨꯡꯗ ꯄꯣꯛꯂꯕꯁꯨ ꯅꯣꯡꯃ ꯅꯠꯇ꯭ꯔꯒ ꯅꯣꯡꯃꯗꯤ ꯃꯌꯥꯝꯒ ꯃꯤꯃꯥꯟꯅꯅꯕ ꯍꯤꯡꯕ ꯉꯝꯅꯕꯅꯤ ꯍꯥꯏꯗꯨꯅ ꯊꯕꯛ ꯀꯟꯅ ꯁꯨꯔꯝꯃꯤ꯫ ꯁꯦꯟ ꯌꯥꯝꯅ ꯇꯥꯜꯂꯝꯃꯤ꯫ ꯑꯗꯨꯕꯨ ꯃꯥꯅ ꯇꯥꯜꯂꯤꯕ ꯁꯦꯟꯁꯤꯡ ꯑꯗꯣ ꯆꯠꯄꯅ ꯍꯦꯟꯈꯤ꯫ ꯉꯁꯤ ꯄꯨꯁꯜꯂꯛꯑꯕꯁꯨ ꯃꯊꯪꯒꯤ ꯅꯨꯃꯤꯠꯇ ꯁꯦꯟ ꯆꯠꯅꯕꯒꯤ ꯂꯝꯕꯤ ꯑꯃ ꯅꯠꯇ꯭ꯔꯒ ꯑꯃ ꯑꯗꯨꯃꯛ ꯂꯥꯛꯑꯝꯃꯤ꯫ ꯊꯝꯕꯧꯅ ꯑꯁꯨꯝꯅ ꯍꯥꯏꯔꯝꯃꯤ꯫ ꯅꯨꯄꯤ ꯑꯩꯈꯣꯏ ꯑꯅꯤꯒꯤ ꯂꯥꯏꯕꯛꯁꯤꯕꯨ ꯀꯔꯤ ꯂꯥꯏꯕꯛꯅꯣ ꯑꯩ ꯚꯥꯞ ꯇꯥꯗ꯭ꯔꯦ꯫ ꯐꯅ ꯌꯥꯝꯅꯗꯤ ꯁꯨꯏ ꯐꯅ ꯌꯥꯝꯅꯗꯤꯅꯦ ꯁꯦꯟ ꯇꯥꯜꯂꯤ꯫ ꯑꯗꯨꯕꯨ ꯁꯤꯀꯤ ꯑꯃ ꯐꯥꯎꯗꯤ ꯇꯨꯡꯁꯤꯟꯕ ꯉꯝꯗ꯭ꯔꯤ꯫ ꯁꯦꯟ ꯆꯠꯈꯤꯅꯕ ꯂꯝꯕꯤ ꯑꯃ ꯅꯠꯇ꯭ꯔꯒ ꯑꯃ ꯑꯗꯨꯃꯛ ꯍꯦꯛꯇ ꯂꯥꯛꯏ꯫ ꯅꯨꯄꯥ ꯃꯁꯤ ꯄꯨꯝꯅꯃꯛꯁꯦ ꯑꯩꯈꯣꯏ ꯈꯥꯡꯕ ꯇꯥꯕꯅꯤ꯫ ꯇꯥꯏꯕꯪ ꯃꯄꯨꯅ ꯑꯩꯈꯣꯏꯗ ꯆꯥꯡꯌꯦꯡ ꯇꯧꯔꯤꯕꯅꯤ ꯍꯥꯏꯅ ꯈꯟꯗꯣꯛꯂꯁꯤ꯫ ꯆꯥꯡꯌꯦꯡ ꯑꯁꯦ ꯑꯩꯈꯣꯏꯅ ꯃꯥꯏ ꯄꯥꯛꯂꯕꯗꯤ ꯇꯥꯏꯕꯪ ꯃꯄꯨꯅ ꯑꯩꯈꯣꯏꯕꯨ ꯁꯣꯏꯗꯅ ꯊꯧꯖꯥꯟ ꯄꯤꯕꯤꯒꯅꯤꯌꯦ꯫ ꯊꯝꯕꯧ ꯃꯗꯨꯒꯤꯅꯦ ꯋꯥꯈꯜ ꯑꯗꯨ ꯈꯟꯕꯒꯤꯅꯤ ꯉꯁꯤꯁꯨ ꯑꯩꯅꯅꯦ ꯍꯟꯕ ꯂꯩꯇꯅ ꯍꯣꯠꯅꯔꯤꯕꯁꯦ꯫ ꯑꯩꯁꯨ ꯅꯪꯒꯤ ꯃꯇꯦꯡ ꯄꯥꯡꯒꯅꯤ꯫ ꯑꯩꯈꯣꯏ ꯑꯅꯤ ꯄꯨꯟꯅ ꯍꯣꯠꯅꯃꯤꯟꯅꯗꯨꯅ ꯃꯌꯥꯝ ꯃꯔꯛꯇ ꯇꯤꯟꯕ ꯉꯝꯕ ꯃꯇꯩ ꯃꯅꯥꯎ ꯁꯣꯏꯗꯅ ꯑꯣꯏꯒꯗꯕꯅꯤ꯫ ꯋꯥꯈꯜ ꯍꯟꯊꯒꯨꯝꯁꯤ ꯅꯤꯡꯍꯟꯅꯒꯨꯝꯁꯤꯀꯣ ꯅꯨꯄꯥ꯫ ꯑꯁꯨꯝꯅ ꯊꯝꯕꯧꯒꯤ ꯅꯨꯄꯤ ꯂꯤꯛꯂꯥꯏꯅ ꯃꯥꯒꯤ ꯅꯨꯄꯥꯗ ꯊꯧꯅꯥ ꯄꯤꯕ ꯋꯥꯍꯩ ꯀꯌꯥ ꯍꯥꯏꯗꯨꯅ ꯑꯃꯨꯛꯀ ꯍꯦꯟꯅ ꯍꯣꯠꯅꯕ ꯀꯟꯕ ꯃꯇꯩ ꯃꯅꯥꯎ ꯑꯣꯏꯃꯤꯟꯅꯁꯤ ꯍꯥꯏꯅꯈꯤ꯫ ꯅꯣꯡꯃ ꯅꯨꯃꯤꯠ ꯑꯃꯈꯛꯅꯤ ꯊꯝꯕꯧ ꯑꯗꯣ ꯃꯥꯒꯤ ꯅꯨꯄꯤꯗ ꯑꯁꯨꯝꯅ ꯍꯥꯏꯔꯝꯃꯤ꯫ ꯅꯨꯄꯤ ꯉꯁꯤꯗꯤ ꯑꯩꯈꯣꯏꯅ ꯍꯥꯟꯅ ꯁꯨꯔꯝꯕ ꯊꯕꯛ ꯑꯗꯨꯁꯨ ꯂꯣꯏꯈ꯭ꯔꯕꯅꯤꯅ ꯑꯇꯣꯞꯄ ꯊꯕꯛ ꯑꯃ ꯊꯤꯕ ꯇꯥꯔꯦ꯫ ꯑꯣ ꯍꯟꯗꯛꯅ ꯀꯔꯥꯏ ꯃꯐꯝꯗ ꯀꯔꯤ ꯊꯕꯛꯅꯣ ꯁꯨꯒꯗꯣꯏꯕꯣ? ꯊꯝꯕꯧꯅ ꯃꯗꯣ ꯍꯥꯏꯕ ꯉꯝꯗꯦ꯫ ꯈꯨꯟ ꯃꯆꯤꯟꯗ ꯂꯩꯕ ꯀꯩꯊꯦꯜ ꯑꯆꯧꯕ ꯑꯗꯨꯗ ꯆꯠꯇꯨꯅ
ꯑꯩꯅ ꯁꯨꯕ ꯌꯥꯕ ꯀꯔꯤ ꯀꯔꯤ ꯊꯕꯛ ꯂꯩ ꯌꯦꯡꯂꯨꯒꯦ ꯅꯪꯁꯨ ꯆꯥꯛ ꯏꯁꯤꯡꯒꯗꯣ ꯂꯣꯏꯁꯟꯗꯨꯅ ꯐꯤꯒꯗꯣ ꯁꯥꯗꯣꯛꯂꯝꯃꯨ ꯐꯅꯤ ꯑꯩ ꯌꯨꯝꯁꯦ ꯌꯦꯡꯁꯤꯟꯖꯍꯧꯒꯦ ꯑꯁꯨꯝꯅ ꯃꯥꯒꯤ ꯅꯨꯄꯤꯗ ꯍꯥꯏꯔꯝꯂꯕ ꯃꯇꯨꯡ ꯊꯝꯕꯧ ꯑꯗꯣ ꯃꯌꯨꯝꯗꯒꯤ ꯊꯣꯔꯛꯇꯨꯅ ꯀꯩꯊꯦꯜ ꯑꯆꯧꯕ ꯑꯗꯣ ꯇꯥꯕ ꯂꯝꯕꯤ ꯑꯗꯨꯗ ꯂꯥꯛꯑꯝꯃꯤ ꯊꯝꯕꯧꯅ ꯂꯝꯕꯤꯗ ꯂꯥꯛꯂꯤꯉꯩ ꯀꯩꯊꯦꯜ ꯑꯆꯧꯕ ꯑꯗꯣ ꯌꯧꯗ꯭ꯔꯤꯉꯩꯒꯤ ꯃꯔꯛ ꯑꯗꯨꯗ ꯁꯒꯣꯜ ꯑꯅꯤꯅ ꯆꯤꯡꯗꯨꯅ ꯆꯠꯄ ꯒꯥꯔꯤ ꯑꯃꯈꯛ ꯃꯥꯒꯤ ꯃꯅꯥ ꯑꯣꯏꯔꯞꯅ ꯈꯥꯝꯂꯝꯃꯤ ꯊꯝꯕꯧꯁꯨ ꯆꯠꯂꯝꯕꯗ ꯆꯞ ꯂꯦꯞꯇꯨꯅ ꯁꯒꯣꯜ ꯒꯥꯔꯤ ꯑꯗꯨꯗ ꯌꯦꯡꯉꯤ ꯊꯪꯅꯕ ꯃꯤꯀꯨꯞ ꯑꯗꯨꯗ ꯁꯒꯣꯜ ꯒꯥꯔꯤ ꯑꯗꯨꯗꯒꯤ ꯅꯨꯄꯥ ꯑꯃꯈꯛ ꯀꯨꯝꯊꯔꯛꯑꯝꯃꯤ नुपा अदो अतै कना नत्ते अतोप खुंगंग अमदा लेबा सेन जामना पाइबा नुपा अमनी ममिंगना तोंबा हाइना कौबनी तोंबना इताव इताव हाइना कौरगे इतावबो कदाइदा चलिबनो साख्रबा नुक्सा मर असिदा थंबौना इताव अइसे कैथेल अचौबरोमदा चलिबनी ngasi nomagi kari kari thabak suba yaba leibage habado yenge kana tोंबना ओ इतावबो करी करी थबको सुबा हैगे थबक मखल अयामना लोइना सुबा हैब्रो औ हैजे इताव आइगी नुपी अमदे अहाक असे मयाम मरक तिनबा ngamnabani haiduna sinpham khudimak loina tamsili तोंबा फरे फरे अदुदे इतावसे आइगी योमदा लेदुना आइगी थबकता मतें खरा पांगबिरु यामना वागदबा अरुबा थबक नतेदा आइगी योमदा यामना चावी मधु सेननबा यंसिनबा होटनबदा अवाबा अमा ओइरे अदुना इतावना आइगी युम अदुदा लेदुना युम अदो सेनबा अमदि यंसिनबगी थबक तौबिरो थंबौना फगनी इताव इतावना आइगी थबक अमा पिबिरे इतावबु थगचरी यारे यारे आइगी सगोन गारी असिदने काखलो अइखोय अनि आइगी युम तमना चलसी असुमना हाइनरबा मतु थंबौसु तोंबगी सगोन गारी अदुदा काखत्तुना मखोय अनि अदो तोंबगी मयुम तमना लाआमी तोंबगी मयुम यौरकपा मतम अदुदा फना थेंगली नुमित मयुम संखिदौरी मम्मी सारी तौरअमी तोंबगी सगोन गारी अदो मखोल ताबदा मागी युमगी चावरबा योना साबा कोंथोंग अदो मनुंगलोमदगी हांगदुना युम अदुदा थबक तौरगा लेबा नुपा मखोय अनि थोरअमी तोंबगा थंबौगसो सगोन गारी अदुदगी कुमथरअमी नुपा अमना सगोन गारीदगी सगोल अनि अदो लौथोक्तुना सगोल संगदा पुसिनख्रे अदुगा अतोप नुपा अनि अदुना तोंबा अमदि थंबौबु मखोय अनिगी मतुंग इंदुना युमलोमदा चंगहलअमी तोंबगी अदुक फजरबा युम अमदि युमगी अकोइबदुदा लेरिबा सक्तम मयाम अदु उबमक्तदा थंबौदी मंगलानगा चप मानख्रे थंबौ मपुकनिंगदा असुमना खल्ली करी तौरिबा मतौसिबो आइगी मिटमक्सिना उरिबा सक्तम मयाम असिबो असेंबा ताइबुंगदने ओंथोकनासु फजग्रेदा लैरैपाक हाइबदुबो असुमना फजरमगद्रने युमगी मपाल असिना असुक यामना फजरबा असिनदि मनुंगदना करी ओइरमगदबा असुमना युम अदुगी अकोइबदुदा उरिबा फजरबा सक्तम कया अदो येंगने येंगना तोंबा अमदि थंबौ मखोय अनि अदो चंगमिनरकपना युम अदुगी मनुंग तमना चंगलाअमी मनुंग अदुना अमुके हेना फजरमी का मयाम अमसु लैबा युमनी तोंबना इताव सिसे आइगी युम आई इसागी ओइबा अरुबा थबक खरा लैबना मरम ओइरगा आई युम असे थादोक्तुना नुमित तरुकनिदि चटपा तारे तरेनी सुबा नुमित अदुदा आई सोइदन हलकनी थंबौना फगनी इताव आइना तौगदबा थबकसिंग अदो करीनो ताकपियु आइना युम असे थादोक्तुना चटख्रिङै मतम खरा अदुदा नंगना आइगी युम असिगिने का तरुसे सेंगदुना लैरमगदबनी नंगना सेंगदबा का सिंग अदो युम असिदा लैबा अंगांग अमना नंगोंदा हाइरकनी मधुगी का तरु अदु खक्तमक सेनो अतै अतोपा का सिंग अदुदि युम असिदा लैबा अतोपा अंगांग सिंगना यंगसिनगदबनी थंबौना फगनी ताव तोंबना इहे अकाव अमसु लैरे ताव तु मथकिने दोलाल असिगिने थंगनबा लंबी असिगी ख्वाइदगी काचिनगी का असिदि चंगबा यादिको फगनी ताव तोंबना फरे फरे आई थबक अदुगिदमक्ता खोंसानबा मतम यौरकली आइना चटख्रिङै थबक निथिजना तौरमो आई हलआगा सेन मतिक चाना पीगनी असुमना थंबौदा कुमना सिनरमलबा मतु तोंबसु मागी थबक अदुगिदमक्ता युम अदो थादोक्तुना चटखिरमी तोंबा चटख्रबा मतु युम अदुदा हाना थबक सुदुना लैरम्बा नहा अमखक्ता थंबौबु दोलाल मथकी येत थंगबा लंबी अदोमदा पुरकलमी नुपा अदुना यामा ngasi oinadi sigi ka asida fazana pothabiru hayeng ayung ngana hawatuna mapu ibungo tomana sinarama thabak singado tawbu yananaba thambona hoi thagachari ai leja horagi asumna hainaraba matu nupa ado
ꯃꯈꯥꯗ ꯑꯃꯨꯛ ꯀꯨꯝꯊꯈ꯭ꯔꯤ ꯑꯗꯨꯒ ꯊꯝꯕꯧꯁꯨ ꯃꯥꯅ ꯂꯩꯒꯅꯤ ꯍꯥꯏꯕ ꯀꯥ ꯑꯗꯨꯒꯤ ꯊꯣꯡ ꯑꯗꯨ ꯍꯥꯡꯗꯨꯅ ꯃꯅꯨꯡꯗ ꯆꯪꯂꯝꯃꯤ ꯊꯣꯡ ꯑꯗꯨ ꯍꯦꯛ ꯍꯥꯡꯕꯒ ꯎꯔꯤ ꯀꯥ ꯑꯗꯨꯒꯤ ꯃꯌꯥꯏꯗ ꯊꯥꯔꯤꯕ ꯑꯆꯧꯕ ꯑꯄꯥꯛꯄ ꯐꯃꯨꯡ ꯑꯗꯨ ꯐꯃꯨꯡ ꯑꯗꯨꯗ ꯊꯥꯔꯤꯕ ꯃꯣꯝꯄꯥꯛ ꯑꯗꯨꯁꯨ ꯃꯣꯟ ꯃꯣꯟ ꯂꯥꯎꯕ ꯊꯥ ꯊꯥ ꯂꯥꯎꯕ ꯃꯣꯝꯄꯥꯛꯅꯤ ꯐꯃꯨꯡ ꯑꯗꯨꯒꯤ ꯅꯥꯛ ꯑꯣꯏꯔꯝꯅ ꯆꯧꯀ꯭ꯔꯤ ꯑꯃꯗ ꯑꯄꯥꯛꯄ ꯐꯥꯜ ꯑꯃꯒ ꯂꯩꯔꯝꯃꯤ ꯐꯥꯜ ꯑꯗꯨꯒꯤ ꯃꯊꯛꯇꯨꯗꯅ ꯐꯖꯔꯕ ꯆꯥꯛꯂꯦꯟ ꯑꯃꯁꯨꯡ ꯃꯊꯦꯜ ꯂꯨꯀꯣꯏ ꯀꯌꯥꯒ ꯂꯩꯔꯝꯃꯤ ꯐꯔꯦꯗ ꯆꯥꯛꯅ ꯆꯥꯛ ꯂꯥꯝꯕꯅꯤ ꯃꯁꯤꯒꯤ ꯂꯨꯛꯂꯦꯟ ꯑꯁꯦ ꯐꯖꯅ ꯐꯪꯗꯣꯛꯂꯒ ꯍꯦꯛ ꯄꯣꯊꯥꯕ ꯍꯥꯏꯕꯗꯨꯅꯤ ꯑꯁꯨꯝꯅ ꯈꯟꯗꯨꯅ ꯊꯝꯕꯧꯅ ꯆꯥꯛꯂꯦꯟ ꯑꯗꯨ ꯍꯥꯎꯅ ꯆꯥꯊꯣꯛꯂꯤ ꯑꯗꯨꯒ ꯃꯣꯟ ꯃꯣꯟ ꯂꯥꯎꯔꯕ ꯃꯣꯝꯄꯥꯛ ꯑꯗꯨꯗ ꯀꯥꯈꯠꯇꯨꯅ ꯅꯨꯡꯉꯥꯏꯅ ꯇꯨꯝꯈꯤꯔꯝꯃꯤ ꯃꯊꯪꯒꯤ ꯅꯨꯃꯤꯠ ꯌꯧꯔꯛꯂꯤ ꯉꯔꯥꯡꯒꯤ ꯅꯍꯥ ꯑꯗꯨꯅ ꯊꯝꯕꯧ ꯑꯗꯣ ꯃꯥꯅ ꯇꯧꯒꯗꯕ ꯊꯕꯛꯁꯤꯡ ꯑꯗꯣ ꯁꯨꯒꯥꯏꯅ ꯇꯥꯛꯂꯝꯃꯤ ꯑꯆꯧꯕ ꯀꯥ ꯑꯃꯗꯤ ꯊꯣꯡꯖꯤꯜ ꯑꯗꯨꯗ ꯄꯨꯁꯤꯟꯗꯨꯅ ꯅꯍꯥ ꯑꯗꯨꯅ ꯑꯁꯨꯝꯅ ꯍꯥꯏꯔꯝꯃꯤ ꯁꯤꯒꯤ ꯀꯥ ꯑꯁꯤꯅꯤ ꯃꯄꯨ ꯏꯕꯨꯡꯉꯣ ꯇꯣꯝꯕꯅ ꯁꯦꯟꯅꯔꯝꯃꯨ ꯍꯥꯏꯔꯤꯕꯗꯣ ꯀꯥ ꯑꯁꯦ ꯌꯥꯝꯅ ꯆꯥꯎꯕꯅꯤ ꯃꯁꯤ ꯂꯣꯏꯁꯤꯟ ꯈꯣꯝꯖꯤꯟꯕ ꯇꯧꯕꯗ ꯅꯣꯡꯃꯗꯤ ꯆꯪꯕꯅꯤ ꯑꯗꯨꯒ ꯂꯩꯍꯧꯔꯤꯕ ꯀꯥ ꯑꯁꯤꯅ ꯍꯌꯦꯡ ꯍꯪꯆꯤꯠ ꯃꯁꯦ ꯃꯔꯧ ꯃꯊꯪ ꯃꯊꯪ ꯅꯣꯡꯃ ꯅꯣꯡꯃꯒꯤ ꯑꯃꯃꯝ ꯑꯣꯏꯅ ꯂꯣꯏꯁꯤꯟꯒꯗꯕꯅꯤ ꯐꯔꯦ ꯏꯌꯥꯝꯕ ꯊꯕꯛ ꯇꯧꯕꯤꯍꯧꯔꯣ ꯑꯩꯁꯨ ꯑꯩꯒꯤ ꯊꯕꯛ ꯇꯧꯔꯨꯈꯤꯒꯦ ꯑꯁꯤ ꯍꯥꯏꯔꯝꯂꯒ ꯅꯍꯥ ꯑꯗꯣ ꯆꯠꯈꯤꯔꯝꯃꯤ ꯅꯍꯥ ꯑꯗꯨꯅ ꯍꯦꯛ ꯆꯠꯈꯤꯕꯒ ꯊꯝꯕꯧ ꯃꯄꯨꯛꯅꯤꯡꯗ ꯁꯨꯝꯅ ꯈꯜꯂꯤ ꯀꯔꯤꯅꯣꯅꯤ ꯃꯥꯅ ꯍꯥꯏꯔꯝꯂꯤꯕꯁꯤꯕꯨ ꯀꯥ ꯑꯃ ꯂꯣꯏꯁꯤꯟꯕꯗ ꯅꯨꯃꯤꯠ ꯑꯃ ꯆꯪꯒꯅꯤ ꯍꯥꯏꯕ ꯑꯗꯨꯅ ꯇꯥꯛꯄꯗꯤ ꯀꯥ ꯑꯁꯦ ꯌꯥꯝꯅ ꯆꯥꯎꯕ ꯑꯗꯨꯒ ꯌꯥꯝꯅ ꯃꯣꯠꯄ ꯀꯥ ꯑꯣꯏꯔꯝꯒꯅꯤ ꯃꯗꯣ ꯅꯠꯇ꯭ꯔꯕꯗꯤ ꯀꯥ ꯑꯁꯤ ꯂꯣꯏꯁꯤꯟꯕꯗ ꯅꯣꯡꯃꯒꯤ ꯅꯨꯃꯤꯠ ꯑꯃ ꯆꯪꯕꯒꯤ ꯃꯊꯧ ꯇꯥꯗꯦ ꯑꯁꯨꯝꯅ ꯈꯟꯅ ꯊꯝꯕꯧ ꯑꯗꯣ ꯀꯥ ꯑꯗꯨꯒꯤ ꯊꯣꯡ ꯑꯗꯨ ꯍꯥꯡꯗꯨꯅ ꯃꯅꯨꯡꯗ ꯆꯪꯂꯛꯑꯝꯃꯤ ꯊꯣꯡ ꯑꯗꯣ ꯍꯦꯛ ꯍꯥꯡꯕꯒ ꯎꯔꯤ ꯌꯥꯝꯅ ꯉꯛꯄ ꯊꯥꯖꯗꯕ ꯁꯛꯇꯝ ꯑꯃꯈꯛ ꯀꯥ ꯑꯗꯨꯒꯤ ꯊꯣꯡ ꯑꯗꯣ ꯍꯥꯡꯗꯨꯅ ꯂꯩꯔꯝꯂꯤꯕ ꯑꯗꯣ ꯌꯥꯝꯅ ꯄꯥꯛ ꯆꯥꯎꯔꯕ ꯂꯧꯕꯨꯛ ꯑꯃꯈꯛꯅꯤ ꯂꯧꯕꯨꯛ ꯑꯗꯣ ꯏꯍꯥꯡ ꯍꯥꯡꯏ ꯄꯣꯠ ꯆꯩ ꯑꯃꯠꯇ ꯊꯥꯗꯦ ꯂꯧꯕꯨꯛ ꯑꯗꯨꯒꯤ ꯃꯇꯥꯏꯗꯅ ꯂꯩꯔꯤ ꯁꯝꯄꯣꯠ ꯈꯣꯏꯅꯅꯕ ꯁꯟ ꯂꯥꯕ ꯑꯅꯤꯒ ꯂꯥꯡꯒꯣꯜ ꯑꯃꯒ ꯊꯝꯕꯧꯒꯤ ꯊꯕꯛ ꯍꯥꯏꯕꯗꯣ ꯄꯥꯛ ꯆꯥꯎꯔꯕ ꯂꯧꯕꯨꯛ ꯑꯗꯣ ꯁꯝꯄꯣꯠ ꯈꯣꯏꯕ ꯑꯁꯤꯅꯤ ꯃꯇꯧ ꯑꯗꯨ ꯎꯕꯗ ꯊꯝꯕꯧ ꯃꯆꯤꯟꯗ ꯁꯨꯝꯅ ꯃꯨꯔꯨꯝ ꯃꯨꯔꯨꯝ ꯁꯣꯜꯂꯤ ꯀꯔꯤꯅꯣꯅꯦ ꯇꯧꯔꯤꯕ ꯃꯇꯧꯁꯤꯕꯨ ꯑꯩꯕꯨ ꯉꯔꯥꯡ ꯌꯨꯝꯖꯥꯎ ꯑꯁꯤꯗ ꯆꯪꯂꯛꯄꯗ ꯂꯧꯕꯨꯛ ꯅꯠꯇ꯭ꯔꯒ ꯑꯇꯩ ꯁꯛꯇꯝ ꯑꯃꯠꯇ ꯎꯈꯤꯗꯕꯅꯤꯗ ꯑꯗꯨꯒ ꯀꯥ ꯑꯁꯤꯒꯤ ꯃꯅꯨꯡꯗꯅ ꯀꯝꯗꯧꯅ ꯂꯧꯕꯨꯛ ꯑꯃ ꯂꯣꯠꯇꯨꯅ ꯂꯩꯔꯝꯂꯤꯕ ꯍꯧꯖꯤꯛꯇ ꯑꯩꯒꯤ ꯏꯅꯥꯛꯇ ꯂꯩꯔꯝꯕ ꯑꯉꯥꯡ ꯑꯗꯨꯅꯁꯨ ꯌꯨꯝꯖꯥꯎ ꯑꯁꯤꯒꯤ ꯃꯅꯨꯡꯗ ꯂꯧꯕꯨꯛ ꯑꯃ ꯂꯩ ꯀꯥꯏꯅ ꯁꯨꯡꯍꯥꯏꯁꯨ ꯍꯥꯏꯔꯝꯗꯦꯕ ꯑꯗꯨꯕꯨ ꯊꯝꯕꯧ ꯑꯗꯣ ꯑꯔꯦꯝꯕꯗ ꯃꯇꯝ ꯃꯥꯡꯍꯟꯕ ꯄꯥꯝꯗꯕ ꯃꯤꯁꯛꯅꯤ ꯃꯥ ꯊꯤꯟꯊꯗꯅ ꯄ꯭ꯔꯞ ꯂꯧꯕꯨꯛ ꯑꯗꯨꯗ ꯀꯨꯝꯂꯛꯑꯝꯃꯤ ꯑꯗꯨꯒ ꯁꯟ ꯂꯥꯕ ꯑꯅꯤꯒ ꯂꯥꯡꯒꯣꯜꯒ ꯂꯩꯔꯤꯕ ꯑꯗꯣꯝꯗ ꯂꯥꯛꯇꯨꯅ ꯂꯧ ꯈꯣꯏꯅꯕ ꯁꯦꯝ ꯁꯥꯕ ꯍꯧꯔꯝꯃꯤ ꯐꯅ ꯄꯥꯛ ꯆꯥꯎꯔꯕ ꯂꯧꯕꯨꯛ ꯑꯣꯏꯕꯅꯤꯅ ꯊꯝꯕꯧꯅ ꯐꯅ ꯀꯟꯅ ꯊꯨꯅ ꯌꯥꯡꯅ ꯁꯝꯄꯣꯠ ꯈꯣꯏꯔꯕꯁꯨ ꯂꯧꯕꯨꯛ ꯑꯗꯨꯗꯤ ꯁꯝꯄꯣꯠ ꯈꯣꯏꯅꯅꯕ ꯍꯣꯠꯅꯕꯗ ꯅꯨꯃꯤꯠ ꯑꯗꯨꯃꯛ ꯆꯪꯂꯝꯃꯤ ꯅꯨꯃꯤꯗꯥꯡꯒꯤ ꯌꯥꯆꯪꯂꯛꯄ ꯃꯇꯝ ꯑꯗꯨꯋꯥꯏꯗꯨꯗ ꯁꯝꯄꯣꯠ ꯈꯣꯏꯕ ꯑꯗꯣ ꯎꯆꯤꯟ ꯅꯥꯆꯤꯟꯅ ꯂꯣꯏꯁꯤꯜꯂꯝꯃꯤ ꯇꯟꯖꯥ ꯑꯗꯨꯗ ꯉꯁꯥꯏ ꯃꯥꯒꯤ ꯊꯕꯛ ꯑꯁꯦ ꯇꯧ ꯍꯥꯏꯗꯨꯅ ꯇꯥꯛꯂꯝꯕ ꯅꯨꯄꯥ ꯑꯗꯣ ꯊꯝꯕꯧꯒꯤ ꯅꯥꯛꯇ ꯑꯃꯨꯛ ꯂꯥꯛꯑꯝꯃꯤ ꯊꯝꯕꯧꯅ ꯂꯧꯕꯨꯛ ꯑꯆꯧꯕ ꯑꯗꯣ ꯁꯝꯄꯣꯠ ꯈꯣꯏꯕ ꯑꯗꯣ ꯂꯣꯏꯔꯕ ꯑꯗꯨꯗ ꯅꯍꯥ ꯑꯗꯣ ꯈꯔ ꯈꯖꯤꯛ ꯍꯔꯥꯎꯔ ꯇꯧꯅ ꯍꯥꯏꯔꯛꯑꯝꯃꯤ ꯑꯣ ꯏꯌꯥꯝꯕꯗꯤ ꯊꯕꯛꯁꯦ ꯑꯣꯈꯥꯛ ꯀꯟꯕ ꯖꯥꯠ ꯑꯣꯏꯔꯦ ꯅꯣꯡꯃ ꯈꯛꯀꯤ ꯃꯇꯝꯁꯤꯗ ꯏꯌꯥꯝꯕꯅ ꯆꯥꯎꯔꯕ ꯂꯧꯕꯨꯛ ꯑꯁꯤꯕꯨ ꯁꯝꯄꯣꯠ ꯈꯣꯏꯕ ꯂꯣꯏꯁꯤꯟꯕꯤꯔꯤ ꯊꯥꯒꯠꯆꯔꯤ ꯏꯌꯥꯝꯕ ꯊꯝꯕꯧꯗꯨ ꯋꯥꯍꯪ ꯑꯣꯏꯅꯗꯤ ꯍꯪꯅꯤꯡꯕꯅꯤ ꯀꯝꯗꯧꯅ ꯆꯥꯎꯔꯕ ꯌꯨꯝꯖꯥꯎ ꯑꯗꯨꯒꯤ ꯀꯥ ꯑꯃꯒꯤ ꯃꯅꯨꯡꯗ ꯆꯥꯎꯔꯕ ꯂꯧꯕꯨꯛ ꯑꯃ ꯂꯩꯔꯝꯂꯤꯕꯅꯣ ꯍꯥꯏꯅ ꯑꯗꯨꯕꯨ ꯃꯗꯨ ꯍꯪꯕꯒꯤ ꯄꯥꯡꯒꯜ ꯌꯥꯎꯗ꯭ꯔꯤ ꯃꯉꯣꯟꯗ ꯃꯥ ꯌꯥꯝꯅ ꯋꯥꯔꯤ ꯃꯁꯥ ꯄꯨꯝꯕꯗꯨ ꯂꯣꯏꯅ ꯁꯣꯛꯊꯔꯤ ꯅꯍꯥ ꯑꯗꯨꯅ ꯑꯁꯨꯝꯅ ꯑꯃꯨꯛ ꯃꯈꯥ ꯇꯥꯔꯛꯑꯝꯃꯤ ꯏꯌꯥꯝꯕꯒꯤ ꯀꯥꯗ ꯆꯪꯕꯤꯔꯨ ꯆꯥꯛ ꯆꯥꯛꯂꯨꯛꯁꯨ ꯐꯖꯕ ꯑꯃ ꯑꯩꯅ ꯁꯦꯝ ꯁꯥꯗꯨꯅ ꯊꯅꯝꯂꯕꯅꯤ ꯃꯗꯣ ꯍꯥꯎꯅ ꯆꯥꯗꯨꯅ ꯄꯣꯊꯥꯕꯤꯔꯨꯔꯣ ꯑꯗꯨꯒ ꯍꯌꯦꯡꯒꯤ ꯊꯕꯛ ꯑꯃ ꯍꯧꯅꯅꯕ ꯑꯁꯨꯝꯅ ꯅꯨꯄꯥ ꯑꯗꯨꯅ ꯍꯥꯏꯔꯝꯕꯗꯨꯗ ꯊꯝꯕꯧꯁꯨ ꯃꯥꯒꯤ ꯀꯥ ꯃꯅꯨꯡ ꯑꯗꯨꯗ ꯆꯪꯂꯛꯑꯝꯃꯤ ꯑꯗꯨꯒ ꯃꯥꯒꯤꯅꯤ ꯍꯥꯏꯗꯨꯅ ꯊꯝꯂꯝꯂꯤꯕ ꯆꯥꯛ ꯁꯔꯨꯛ ꯐꯖꯕ ꯑꯗꯣ ꯆꯥꯊꯣꯛꯂꯒ ꯐꯃꯨꯡꯗ ꯀꯥꯈꯠꯇꯨꯅ ꯅꯨꯡꯉꯥꯏꯅ ꯇꯨꯝꯈꯤꯔꯝꯃꯤ ꯃꯊꯪꯒꯤ ꯅꯨꯃꯤꯠ ꯌꯧꯔꯛꯂꯤ ꯉꯔꯥꯡꯒꯤ ꯃꯇꯧꯕꯨ ꯊꯝꯕꯧ ꯑꯗꯣ ꯌꯥꯍꯧ ꯉꯟꯅ ꯍꯧꯒꯠꯂꯤ ꯑꯗꯨꯒ ꯅꯍꯥ ꯑꯗꯨꯅ ꯂꯨꯆꯤꯡꯗꯨꯅ ꯑꯅꯤꯁꯨꯕ ꯀꯥ ꯑꯗꯨꯗ ꯑꯃꯨꯛ ꯆꯪꯂꯛꯑꯝꯃꯤ ꯑꯅꯤꯁꯨꯕ ꯀꯥ ꯑꯗꯨꯁꯨ ꯍꯦꯛ ꯆꯪꯂꯛꯄꯒ ꯎꯔꯤ ꯆꯥꯛ ꯊꯣꯡꯕ ꯅꯨꯄꯥ ꯑꯃꯈꯛꯅ ꯆꯥꯛ ꯊꯣꯡꯗꯨꯅ ꯂꯩꯔꯝꯂꯤꯕ ꯑꯗꯣ ꯆꯥꯛ ꯊꯣꯡꯕ ꯅꯨꯄꯥ ꯑꯗꯨꯅ ꯑꯁꯨꯝꯅ ꯊꯝꯕꯧꯗ ꯍꯥꯏꯔꯛꯑꯝꯃꯤ ꯏꯕꯨꯡꯉꯣ ꯑꯩꯒꯤ ꯏꯇꯦꯡ ꯄꯥꯡꯉꯨ ꯂꯥꯎꯅꯤ ꯇꯨ ꯑꯩꯅꯅꯦ ꯊꯣꯡꯂꯤꯕ ꯃꯊꯦꯜ ꯂꯨꯀꯣꯏ ꯃꯌꯥꯝ ꯑꯁꯦ ꯎꯔꯦꯗꯅ ꯆꯥꯛ ꯊꯣꯡꯕ ꯍꯥꯏꯕꯁꯦ ꯃꯤꯑꯣꯏ ꯈꯨꯗꯤꯡꯃꯛ ꯂꯣꯏꯅ ꯍꯩꯖꯤꯟꯒꯗꯕꯅꯤ ꯉꯥ ꯊꯣꯡꯕ ꯎꯇꯤ ꯊꯣꯡꯕ ꯆꯒꯦꯝ ꯄꯣꯝꯕ ꯂꯐꯨ ꯊꯔꯣ ꯄꯥꯛꯅꯝ ꯕꯣꯔꯥ ꯍꯧꯕ ꯁꯤꯡꯖꯨ ꯑꯁꯤꯅꯆꯤꯡꯕ ꯃꯊꯦꯜ ꯃꯌꯥꯝ ꯑꯁꯦ ꯉꯁꯤ ꯑꯩꯈꯣꯏ ꯑꯅꯤꯅ ꯊꯣꯡꯒꯗꯧꯔꯤꯕꯅꯤ ꯂꯥꯛꯑꯣ
ꯑꯩꯈꯣꯏ ꯑꯅꯤ ꯄꯨꯟꯅ ꯆꯥꯛ ꯑꯁꯤ ꯊꯨꯅ ꯂꯣꯏꯁꯤꯟꯅꯕ ꯇꯧꯔꯁꯤ꯫ ꯑꯁꯨꯝꯅ ꯑꯅꯤꯁꯨꯕ ꯅꯨꯃꯤꯠ ꯑꯗꯨꯗ ꯊꯝꯕꯧ ꯑꯗꯣ ꯆꯥꯛꯊꯣꯡꯕ ꯅꯨꯄꯥ ꯑꯗꯨꯒ ꯄꯨꯟꯅ ꯃꯊꯦꯜ ꯂꯨꯀꯣꯏ ꯀꯌꯥ ꯑꯃ ꯊꯣꯡꯂꯝꯃꯤ꯫ ꯑꯍꯨꯝꯁꯨꯕ ꯅꯨꯃꯤꯠ ꯑꯃꯨꯛ ꯌꯧꯔꯛꯂꯤ꯫ ꯅꯍꯥ ꯑꯗꯨꯅ ꯊꯝꯕꯧꯕꯨ ꯑꯍꯨꯝꯁꯨꯕ ꯀꯥ ꯑꯗꯨꯗ ꯂꯩꯍꯜꯂꯝꯃꯤ꯫ ꯀꯥ ꯑꯗꯨꯒꯤ ꯊꯣꯡ ꯑꯗꯣ ꯍꯥꯡꯗꯨꯅ ꯌꯦꯡꯂꯨꯕ ꯃꯇꯝꯗ ꯃꯈꯜ ꯀꯌꯥꯒꯤ ꯑꯪꯒꯨꯔꯁꯤꯡ ꯃꯔꯥꯡ ꯀꯥꯏꯅ ꯊꯥꯕ ꯍꯤꯡꯈꯣꯜ ꯑꯆꯧꯕ ꯑꯃꯈꯛ ꯂꯩꯔꯝꯃꯤ꯫ ꯀꯥ ꯑꯗꯨꯗ ꯊꯝꯕꯧꯅ ꯇꯧꯒꯗꯕ ꯊꯕꯛ ꯑꯁꯦ ꯑꯇꯩ ꯅꯠꯇꯦ, ꯑꯪꯒꯨꯔ ꯄꯥꯝꯕꯤ ꯃꯌꯥꯝ ꯑꯗꯨꯗ ꯄꯥꯜꯂꯤꯕ ꯑꯪꯒꯨꯔꯁꯤꯡ ꯑꯗꯨ ꯍꯦꯛꯇꯨꯅ ꯃꯍꯤ ꯅꯣꯏꯈꯥꯏꯔꯒ ꯌꯨ ꯁꯨꯡꯒꯗꯧꯔꯤꯕꯅꯤ꯫ ꯃꯥꯅ ꯅꯣꯏꯈꯥꯏꯔꯕ ꯑꯪꯒꯨꯔꯁꯤꯡ ꯑꯗꯣ ꯂꯩꯕꯥꯛꯇꯒꯤ ꯆꯐꯨ ꯑꯃꯗ ꯃꯅꯤꯟ ꯆꯠꯍꯟꯗꯅ ꯌꯣꯝꯁꯤꯜꯂꯒ ꯊꯝꯒꯗꯕꯅꯤ꯫ ꯃꯇꯝ ꯈꯔꯒꯤ ꯃꯇꯨꯡ ꯃꯍꯤꯁꯤꯡ ꯑꯗꯣ ꯁꯨꯡꯇꯣꯛꯂꯒ ꯌꯨ ꯑꯣꯏꯅ ꯁꯦꯝꯒꯗꯧꯕꯅꯤ꯫ ꯃꯔꯤꯁꯨꯕ ꯅꯨꯃꯤꯠ ꯑꯗꯨꯗ ꯊꯝꯕꯧꯅ ꯊꯕꯛ ꯁꯨꯕ ꯆꯪꯂꯤꯕ ꯀꯥ ꯑꯗꯨꯒꯤ ꯊꯣꯡ ꯑꯗꯣ ꯍꯥꯡꯗꯨꯅ ꯂꯩꯔꯝꯂꯤꯕ ꯑꯗꯣ ꯍꯩ ꯃꯈꯜ ꯀꯌꯥꯒꯤ ꯄꯥꯝꯕꯤꯁꯤꯡꯅꯤ꯫ ꯍꯩꯈꯥ, ꯍꯩꯅꯧ, ꯍꯩꯇꯨꯞ, ꯁꯦꯝ, ꯀꯣꯝꯂꯥ, ꯀꯤꯍꯣꯝ, ꯆꯨꯝꯕ꯭ꯔꯩꯅꯆꯤꯡꯕ ꯍꯩ ꯄꯥꯝꯕꯤ ꯃꯌꯥꯝ ꯑꯗꯨꯗꯒꯤ ꯃꯥꯅ ꯍꯩꯖꯤꯡ ꯐꯥꯔꯕ ꯍꯩꯁꯤꯡ ꯑꯗꯣ ꯈꯟꯗꯨꯅ ꯍꯦꯛꯇꯨꯅ ꯊꯝꯂꯝꯃꯤ꯫ ꯃꯉꯥꯁꯨꯕ ꯀꯥ ꯑꯗꯨꯗꯅ ꯁꯅꯥ ꯃꯔꯥꯡ ꯀꯥꯏꯅ ꯐꯪꯕ ꯀꯣꯅꯤ ꯑꯃꯈꯛꯀꯤ ꯆꯪꯐꯝ ꯑꯣꯏꯔꯝꯃꯤ꯫ ꯂꯩꯕꯥꯛ ꯃꯅꯨꯡ ꯑꯗꯨꯗ ꯂꯨꯅ ꯇꯧꯊꯔꯒ ꯁꯦꯝꯕ ꯀꯣꯅꯤ ꯑꯗꯨꯒꯤ ꯃꯅꯨꯡꯗ ꯑꯁꯨꯝ ꯀꯨꯝꯊꯔꯛꯂꯒ ꯁꯅꯥ ꯐꯪꯏ꯫ ꯃꯗꯨꯒꯤ ꯁꯅꯥ ꯂꯣꯛꯄ ꯊꯕꯛ ꯊꯝꯕꯧꯅ ꯅꯨꯃꯤꯠ ꯑꯗꯨꯃꯒꯤ ꯑꯣꯏꯅ ꯇꯧꯔꯝꯃꯤ꯫ ꯑꯗꯨꯒ ꯑꯔꯣꯏꯕ ꯇꯔꯨꯛꯁꯨꯕ ꯅꯨꯃꯤꯠ ꯑꯗꯨꯗꯅ ꯊꯝꯕꯧ ꯑꯗꯣ ꯁꯒꯣꯜ ꯁꯪꯗ ꯆꯪꯗꯨꯅ ꯁꯒꯣꯜ ꯃꯌꯥꯝ ꯑꯗꯣ ꯁꯦꯟꯅꯗꯨꯅ ꯁꯒꯣꯜꯁꯤꯡꯒꯤ ꯑꯃꯣꯠꯄ ꯃꯌꯥꯝ ꯑꯗꯣ ꯁꯦꯡꯗꯨꯅ ꯂꯩꯔꯝꯃꯤ꯫ ꯑꯁꯨꯝꯅ ꯎꯆꯤꯟ ꯅꯥꯆꯤꯟꯅ ꯅꯨꯃꯤꯠ ꯇꯔꯨꯛꯅꯤ ꯑꯗꯨꯃꯗꯤ ꯍꯧꯖꯤꯟꯈ꯭ꯔꯤ꯫ ꯇꯔꯦꯠꯅꯤ ꯁꯨꯕ ꯅꯨꯃꯤꯠ ꯑꯗꯨꯒꯤ ꯑꯌꯨꯛꯇ ꯇꯣꯝꯕ ꯑꯗꯣ ꯃꯥꯒꯤ ꯃꯌꯨꯝ ꯑꯗꯨꯗ ꯑꯃꯨꯛ ꯍꯜꯂꯛꯑꯝꯃꯤ꯫ ꯇꯣꯝꯕꯅ ꯃꯌꯨꯝ ꯍꯦꯛ ꯌꯧꯔꯛꯄꯒ ꯊꯝꯕꯧꯕꯨ ꯁꯦꯟꯅꯔꯤꯕ ꯅꯍꯥ ꯑꯗꯨ ꯀꯧꯗꯨꯅ ꯑꯁꯨꯝꯅ ꯍꯪꯂꯝꯃꯤ꯫ "ꯏꯕꯨꯡꯉꯣ, ꯑꯩꯒꯤ ꯏꯇꯥꯎꯗꯨꯕꯨ ꯊꯕꯛ ꯁꯨꯕꯗ ꯃꯆꯨ ꯇꯥꯕ꯭ꯔꯅꯦ? ꯀꯃꯥꯏꯅ ꯇꯧꯒꯅꯤ?" ꯅꯍꯥ ꯅꯨꯄꯥꯗꯨꯅ "ꯃꯄꯨ ꯏꯕꯨꯡꯉꯣ, ꯅꯅꯥꯏ ꯑꯩꯅ ꯁꯩꯊꯥꯕꯅ ꯋꯥꯠꯍꯧꯔꯒꯅꯤ꯫ ꯏꯌꯥꯝꯕ ꯑꯗꯨꯒꯤ ꯊꯕꯛ ꯈꯨꯇꯧ ꯂꯥꯛꯇꯧ ꯑꯗꯨꯗꯤ ꯃꯆꯥ ꯈꯥꯏꯅ ꯃꯃꯨꯠ ꯇꯥꯅ ꯃꯁꯥ ꯅꯥꯟꯅ ꯇꯧꯏ꯫ ꯃꯥꯒꯨꯝꯕ ꯁꯤꯟꯃꯤ ꯑꯃ ꯉꯁꯤꯒꯤ ꯃꯥꯂꯦꯝ ꯑꯁꯤꯗ ꯂꯩꯔꯝꯒꯅꯤ ꯍꯥꯏꯕ ꯑꯩ ꯊꯥꯖꯗ꯭ꯔꯤ." ꯇꯣꯝꯕꯅ "ꯑꯣ, ꯃꯥꯗꯤ ꯑꯗꯨꯛ ꯍꯣꯠꯅꯕ ꯀꯟꯕ ꯑꯣꯏꯔꯦ, ꯁꯨꯕ ꯅꯣꯝꯕ ꯀꯟꯕ, ꯊꯕꯛꯇ ꯆꯤꯜꯍꯥꯎ ꯊꯤꯗꯕ ꯃꯤꯁꯛ ꯑꯃ ꯑꯣꯏꯔꯝꯂꯦꯗꯅ꯫ ꯐꯔꯦ, ꯍꯧꯖꯤꯛꯃꯛ ꯆꯠꯂꯨ, ꯑꯗꯨꯒ ꯃꯥꯕꯨ ꯑꯩꯒꯤ ꯅꯥꯛꯇ ꯀꯧꯔꯛꯎ." "ꯐꯒꯅꯤ ꯃꯄꯨ ꯏꯕꯨꯡꯉꯣ." ꯑꯁꯨꯝꯅ ꯅꯍꯥ ꯑꯗꯨ ꯊꯣꯛꯈ꯭ꯔꯤ꯫ ꯑꯗꯨꯒ ꯉꯥꯏꯍꯥꯛꯀꯤ ꯃꯇꯨꯡ ꯊꯝꯕꯧ ꯑꯗꯨ ꯄꯨꯗꯨꯅ ꯆꯪꯂꯛꯑꯝꯃꯤ꯫ ꯑꯗꯨꯒ ꯑꯃꯨꯛ ꯊꯣꯛꯈ꯭ꯔꯤ ꯅꯍꯥ ꯑꯗꯨ꯫ ꯇꯣꯝꯕꯅ "ꯏꯇꯥꯎ, ꯏꯇꯥꯎꯒꯤ ꯊꯕꯛꯇ ꯑꯩ ꯊꯃꯣꯏ ꯑꯗꯨꯛꯀꯤ ꯃꯇꯤꯛ ꯄꯦꯜꯂꯤ, ꯂꯥꯛꯂꯨ ꯁꯣꯝꯗ ꯆꯪꯁꯤ." ꯑꯁꯤ ꯍꯥꯏꯗꯨꯅ ꯇꯣꯝꯕꯅ ꯊꯝꯕꯧꯕꯨ ꯄꯨꯁꯤꯜꯂꯛꯑꯝꯃꯤ꯫ ꯇꯣꯝꯕꯅ ꯃꯥꯅ ꯆꯠꯂꯝꯗꯥꯏꯒꯤ ꯃꯇꯝꯗ ꯆꯪꯉꯨꯅꯨ ꯍꯥꯏꯅ ꯌꯥꯝꯅ ꯆꯦꯛꯁꯤꯟꯅ ꯁꯤꯟꯅꯔꯝꯕ ꯀꯥ ꯑꯗꯨꯒꯤ ꯃꯅꯨꯡꯗꯅꯤ ꯇꯣꯝꯕꯒ ꯊꯝꯕꯧꯒ ꯂꯣꯏꯅꯅ ꯆꯪꯂꯛꯂꯤꯕ ꯑꯗꯨ꯫ ꯀꯥ ꯑꯗꯨꯒꯤ ꯆꯪꯂꯝꯗꯥꯏꯒꯤ ꯃꯤꯀꯨꯞ ꯑꯗꯨꯗ ꯇꯣꯝꯕꯅ ꯑꯁꯨꯝꯅ ꯍꯥꯏꯔꯝꯃꯤ꯫ "ꯏꯇꯥꯎꯅ ꯊꯣꯡ ꯑꯁꯤ ꯍꯥꯡꯗꯨꯅ ꯆꯪꯕꯤꯌꯨ." ꯊꯝꯕꯧꯅ "ꯏꯇꯥꯎꯅ ꯆꯪꯉꯨꯅꯨ ꯍꯥꯏꯔꯝꯕ ꯀꯥ ꯑꯗꯨꯅꯤ, ꯍꯧꯖꯤꯛꯇꯤ ꯑꯩ ꯆꯪꯕ ꯌꯥꯔꯕ꯭ꯔꯥ?" ꯇꯣꯝꯕꯅ "ꯆꯪꯕ ꯌꯥꯔꯦ ꯏꯇꯥꯎ." ꯑꯁꯨꯝꯅ ꯍꯥꯏꯔꯕꯗ ꯊꯝꯕꯧꯅ ꯀꯥ ꯑꯗꯨꯒꯤ ꯄꯨꯅꯥ ꯍꯥꯡꯗꯨꯅ ꯊꯣꯡ ꯑꯗꯨ ꯍꯥꯡꯗꯣꯛꯂꯝꯃꯤ꯫ ꯀꯥ ꯑꯗꯨꯒꯤ ꯃꯅꯨꯡꯗ ꯂꯩꯔꯝꯂꯤꯕ ꯄꯣꯠꯁꯛꯁꯤꯡ ꯑꯗꯨ ꯎꯕꯗ ꯊꯝꯕꯧꯗꯤ ꯃꯃꯤꯠ ꯀꯨꯞꯄꯅꯤ ꯀꯥꯎꯈ꯭ꯔꯤ꯫ ꯁꯅꯥ ꯂꯨꯄꯥ ꯑꯃꯗꯤ ꯑꯇꯩ ꯃꯃꯜ ꯇꯥꯡꯂꯕ ꯍꯤꯔꯥ ꯃꯅꯤ ꯃꯨꯛꯇꯥ ꯀꯌꯥ ꯑꯃ ꯄꯩꯗꯨꯅ ꯂꯩꯔꯝꯃꯤ꯫ ꯃꯗꯨ ꯎꯕꯗ ꯊꯝꯕꯧꯗꯤ ꯃꯌꯥ ꯎꯝꯁꯤꯟꯒꯅꯤ ꯀꯥꯎꯈ꯭ꯔꯤ꯫ ꯇꯣꯝꯕꯅ "ꯏꯇꯥꯎ, ꯑꯩꯒꯤ ꯂꯟ ꯊꯨꯝ ꯃꯌꯥꯝ ꯑꯁꯤꯗꯒꯤ ꯏꯇꯥꯎꯅ ꯄꯨꯅꯤꯡꯕ ꯃꯈꯩ ꯈꯟꯗꯨꯅ ꯄꯨꯕꯤꯈ꯭ꯔꯣ꯫ ꯏꯇꯥꯎꯅ ꯑꯩꯅ ꯇꯧ ꯍꯥꯏꯕ ꯊꯕꯛꯇꯃꯛ ꯃꯁꯥ ꯅꯥꯟꯅ ꯏꯆꯨ ꯇꯥꯅ ꯇꯧꯔꯛꯄ ꯑꯗꯨꯅ ꯑꯩꯒꯤ ꯑꯄꯦꯟꯕꯗꯣ ꯑꯣꯏꯔꯤ꯫ ꯏꯇꯥꯎꯒꯤ ꯈꯨꯠꯁꯨꯃꯜ ꯑꯣꯏꯅ ꯏꯇꯥꯎꯅ ꯑꯩꯒꯤ ꯂꯟ ꯊꯨꯝ ꯑꯁꯤꯒꯤ ꯄꯨꯅꯤꯡꯕ ꯃꯈꯩ ꯂꯣꯏꯅ ꯄꯨꯕ ꯌꯥꯒꯅꯤ." ꯇꯣꯝꯕꯒꯤ ꯌꯥꯊꯪ ꯐꯪꯂꯕꯗ ꯊꯝꯕꯧ ꯑꯗꯣ ꯊꯤꯟꯊꯗꯅ ꯈꯥꯎ ꯑꯅꯤ ꯄꯥꯏꯈꯠꯂꯤ꯫ ꯑꯗꯨꯒ ꯂꯩꯔꯤꯕ ꯁꯅꯥ ꯂꯨꯄꯥ ꯑꯃꯗꯤ ꯁꯦꯜꯁꯤꯡ ꯑꯗꯣ ꯃꯥꯅ ꯄꯨꯅꯤꯡꯕ ꯃꯈꯩ ꯈꯥꯎ ꯑꯗꯨꯗ ꯍꯥꯞꯆꯤꯜꯂꯤ꯫ ꯃꯃꯜ ꯇꯥꯡꯂꯕ ꯅꯨꯡ ꯃꯈꯜ ꯀꯌా ꯑꯃꯁꯨ ꯍꯥꯞꯂꯤ꯫ ꯍꯤꯔꯥ ꯃꯅꯤ ꯃꯨꯛꯇꯥꯁꯤꯡꯁꯨ ꯂꯣꯏꯅ ꯍꯥꯞꯂꯤ꯫ ꯃꯗꯨ ꯂꯣꯏꯔꯒ ꯊꯝꯕꯧꯅ ꯑꯁꯨꯝꯅ ꯍꯥꯏꯔꯛꯑꯝꯃꯤ꯫ "ꯏꯇꯥꯎ, ꯑꯩꯒꯤ ꯈꯨꯠꯁꯨꯃꯜ ꯂꯧꯕ ꯂꯣꯏꯖꯔꯦ." ꯊꯝꯕꯧꯅ "ꯐꯔꯦ, ꯑꯗꯨ ꯑꯣꯏꯔꯕꯗꯤ ꯑꯩꯈꯣꯏ ꯑꯅꯤ ꯊꯣꯡꯒꯥꯜꯂꯣꯝꯗ ꯆꯠꯂꯁꯤ, ꯑꯩ ꯅꯪꯕꯨ ꯊꯤꯟꯗꯣꯛꯀꯦ." ꯑꯁꯨꯝꯅ ꯇꯣꯝꯕꯒ ꯊꯝꯕꯧꯒ ꯑꯗꯣ ꯊꯣꯡꯒꯥꯜꯂꯣꯝꯗ ꯊꯣꯛꯂꯛꯑꯝꯃꯤ꯫ ꯊꯣꯡꯒꯥꯜꯗ ꯁꯒꯣꯜ ꯒꯥꯔꯤ ꯑꯃꯈꯛꯅ ꯃꯈꯣꯏ ꯑꯅꯤꯕꯨ ꯉꯥꯏꯗꯨꯅ ꯂꯩꯔꯝꯃꯤ꯫ ꯇꯣꯝꯕꯅ "ꯏꯇꯥꯎ, ꯁꯤꯒꯤ ꯁꯒꯣꯜ ꯒꯥꯔꯤ ꯑꯁꯤꯁꯨ ꯑꯩꯅ ꯏꯇꯥꯎꯒꯤꯗꯃꯛꯇ ꯈꯨꯗꯣꯜ ꯑꯣꯏꯅ ꯄꯤꯔꯕꯅꯤ꯫ ꯃꯁꯤ ꯇꯣꯡꯗꯨꯅ ꯏꯇꯥꯎ ꯌꯨꯝꯗ ꯍꯟꯕꯤꯕ ꯌꯥꯔꯒꯅꯤ." ꯊꯝꯕꯧꯅ "ꯊꯥꯒꯠꯆꯔꯤ ꯏꯇꯥꯎꯕꯨ, ꯑꯩꯅ ꯇꯧꯖꯔꯨꯕ
ꯊꯕꯛ ꯃꯆꯥ ꯈꯔ ꯑꯗꯨꯗ ꯄꯦꯟꯕꯤꯔꯗꯨꯅ ꯏꯇꯥꯎꯅ ꯁꯦꯜ ꯑꯃꯗꯤ ꯁꯅꯥ ꯂꯨꯄꯥ ꯃꯌꯥꯝ ꯑꯃꯁꯨ ꯄꯤꯕꯤꯔꯤ ꯑꯩ ꯑꯗꯨꯒꯤ ꯃꯇꯤꯛ ꯄꯦꯟꯖꯔꯤ ꯑꯩ ꯑꯃꯨꯛ ꯆꯠꯂꯒꯦ ꯀꯔꯤꯒꯨꯝꯕ ꯑꯃꯨꯛ ꯍꯟꯅ ꯑꯩꯈꯣꯏ ꯑꯅꯤ ꯊꯦꯡꯅꯕ ꯊꯣꯛꯂꯕꯗꯤ ꯍꯥꯟꯅꯕꯨ ꯅꯨꯡꯁꯤꯅꯅ ꯂꯣꯏꯅꯁꯤꯀꯣ ꯇꯣꯝꯕꯅ ꯍꯣꯏ ꯏꯇꯥꯎ ꯆꯠꯂꯣꯀꯣ ꯑꯗꯨꯗꯤ ꯑꯩꯁꯨ ꯃꯐꯝ ꯑꯁꯤꯗ ꯑꯗꯨꯃꯛ ꯂꯩꯍꯧꯔꯒꯦ ꯑꯁꯨꯝꯅ ꯊꯝꯕꯧ ꯑꯗꯣ ꯇꯣꯝꯕꯅ ꯃꯥꯒꯤꯗꯃꯛꯇ ꯄꯤꯕꯤꯔꯤꯕ ꯁꯅꯥ ꯂꯨꯄꯥ ꯑꯃꯗꯤ ꯂꯟ ꯊꯨꯝ ꯃꯌꯥꯝ ꯑꯗꯨ ꯄꯨꯗꯨꯅ ꯁꯒꯣꯜ ꯒꯥꯔꯤ ꯑꯗꯨ ꯇꯣꯡꯂꯒ ꯃꯥꯒꯤ ꯃꯌꯨꯝ ꯃꯥꯏꯀꯩ ꯄꯥꯡꯂꯛꯑꯝꯃꯤ ꯊꯝꯕꯧꯒꯤ ꯅꯨꯄꯤ ꯂꯤꯛꯂꯥꯏꯗꯤ ꯃꯥꯒꯤ ꯅꯨꯄꯥ ꯍꯜꯂꯛꯄ ꯉꯥꯏꯕꯗ ꯑꯋꯥꯕ ꯑꯃ ꯑꯣꯏꯔꯝꯃꯤ ꯁꯤꯗ ꯆꯠꯀꯅꯤ ꯅꯨꯃꯤꯠ ꯑꯁꯤ ꯐꯥꯎꯕ ꯂꯩꯔꯛꯀꯅꯤ ꯍꯥꯏꯔꯝꯕ ꯅꯠꯇꯕꯅꯤꯅ ꯍꯦꯟꯅ ꯊꯋꯥꯏ ꯋꯥꯔꯝꯃꯤ ꯂꯤꯛꯂꯥꯅ ꯃꯈꯣꯏꯒꯤ ꯊꯣꯡꯒꯥꯟꯗ ꯃꯥꯒꯤ ꯃꯄꯨꯔꯣꯏꯕ ꯊꯝꯕꯧꯕꯨ ꯍꯜꯂꯛꯄ ꯉꯥꯏꯗꯨꯅ ꯂꯩꯔꯤꯉꯩ ꯊꯝꯕꯧꯅ ꯁꯒꯣꯜ ꯒꯥꯔꯤ ꯈꯥꯝꯂꯛꯄꯗꯣ ꯎꯔꯝꯃꯤ ꯍꯞꯇꯥ ꯑꯃꯒꯤ ꯃꯇꯨꯡ ꯃꯄꯨꯔꯣꯏꯕ ꯎꯖꯕ ꯐꯪꯕꯗ ꯂꯤꯛꯂꯥ ꯑꯗꯣ ꯍꯔꯥꯎꯅ ꯃꯄꯨꯔꯣꯏꯕꯒꯤ ꯃꯅꯥꯛꯇ ꯆꯪꯁꯤꯜꯂꯝꯃꯤ ꯅꯨꯄꯥ ꯅꯠꯇꯦ ꯅꯪꯕꯨ ꯅꯍꯥꯟ ꯃꯈꯩ ꯀꯗꯥꯏꯗ ꯂꯩꯔꯨꯕꯒꯦ ꯁꯤꯗ ꯆꯠꯀꯅꯤ ꯁꯤꯗ ꯂꯩꯒꯅꯤ ꯍꯥꯏꯕ ꯋꯥꯍꯩ ꯑꯃꯠꯇꯁꯨ ꯍꯥꯏꯔꯝꯗꯦ ꯑꯩꯗꯤ ꯊꯋꯥꯏꯁꯦ ꯀꯌꯥꯗ ꯋꯥꯔꯨꯔꯦ ꯑꯗꯨꯒ ꯅꯪꯅ ꯇꯦꯛꯇ ꯀꯥꯏꯗꯅ ꯁꯒꯣꯜ ꯒꯥꯔꯤ ꯇꯣꯡꯗꯨꯅ ꯂꯥꯛꯂꯕ ꯊꯝꯕꯧꯅ ꯅꯨꯄꯤ ꯏꯃꯨꯡꯗ ꯆꯪꯂꯁꯤ ꯂꯥꯎ ꯑꯩ ꯅꯉꯣꯟꯗ ꯍꯥꯏꯒꯗꯕ ꯋꯥ ꯌꯥꯝꯅ ꯂꯩ ꯑꯁꯨꯝꯅ ꯍꯥꯏꯅꯔꯗꯨꯅ ꯊꯝꯕꯧ ꯑꯃꯗꯤ ꯂꯤꯛꯂꯥꯏ ꯃꯇꯩ ꯃꯅꯥꯎ ꯑꯅꯤ ꯑꯗꯣ ꯃꯅꯨꯡꯗ ꯍꯦꯛ ꯆꯪꯕꯒ ꯊꯝꯕꯧꯅ ꯃꯥꯒꯤ ꯅꯨꯄꯤꯗ ꯋꯥꯔꯤ ꯄꯨꯝꯕ ꯂꯣꯏꯅ ꯂꯤꯊꯣꯛꯂꯝꯃꯤ ꯃꯥꯒ ꯊꯦꯡꯅꯈꯤꯕ ꯇꯣꯝꯕ ꯀꯧꯕ ꯅꯨꯄꯥ ꯑꯗꯨꯒꯤ ꯋꯥꯔꯤ ꯑꯗꯣ ꯆꯥꯎꯔꯕ ꯌꯨꯝꯖꯥꯎ ꯑꯗꯨꯒꯤ ꯋꯥꯔꯤ ꯑꯆꯧꯕ ꯀꯥ 6 ꯑꯗꯨꯒꯤ ꯋꯥꯔꯤ ꯑꯗꯨꯒ ꯃꯥꯅ ꯌꯨꯝ ꯑꯗꯨꯗ ꯇꯧꯈꯤꯕ ꯊꯕꯛꯁꯤꯡ ꯑꯗꯨꯒꯤ ꯋꯥꯔꯤꯁꯤꯡ ꯑꯗꯣ ꯂꯤꯕ ꯂꯣꯏꯔꯛꯂꯕ ꯃꯇꯨꯡ ꯇꯣꯝꯕꯅ ꯃꯉꯣꯟꯗ ꯄꯤꯔꯛꯄ ꯁꯅꯥ ꯂꯨꯄꯥ ꯑꯃꯗꯤ ꯃꯃꯜ ꯑꯇꯥꯡꯕ ꯄꯣꯠꯆꯩꯁꯤꯡ ꯑꯗꯣ ꯊꯝꯕꯧꯅ ꯃꯥꯒꯤ ꯅꯨꯄꯤꯗ ꯎꯠꯂꯝꯃꯤ ꯂꯤꯛꯂꯥꯏꯅ ꯀꯔꯤꯅꯣ ꯁꯅꯥ ꯂꯨꯄꯥ ꯃꯌꯥꯝ ꯑꯁꯤꯗꯤ ꯑꯣꯟꯊꯣꯛꯅꯁꯨ ꯌꯥꯝꯈ꯭ꯔꯦꯗ ꯊꯝꯕꯧꯅ ꯍꯧꯖꯤꯛꯇꯤ ꯑꯩꯈꯣꯏ ꯑꯅꯤꯒꯤꯅꯤ ꯍꯥꯏꯕꯗ ꯁꯅꯥ ꯂꯨꯄꯥ ꯑꯃꯗꯤ ꯃꯃꯜ ꯑꯇꯥꯡꯕ ꯄꯣꯠꯆꯩ ꯃꯌꯥꯝ ꯑꯃ ꯂꯩꯔꯗꯕꯅꯤ ꯋꯥꯈꯜ ꯅꯨꯡꯉꯥꯏꯅ ꯏꯪꯅ ꯂꯩꯕ ꯌꯥꯔꯦꯗꯅ ꯑꯃꯨꯛ ꯍꯟꯅ ꯂꯥꯏꯔꯛꯈꯤꯅꯤ ꯍꯥꯏꯕꯒꯤꯅꯦ ꯋꯥꯈꯜ ꯑꯗꯣ ꯈꯟꯕꯁꯨ ꯌꯥꯗꯦꯀꯣ ꯂꯤꯛꯂꯥꯏ ꯅꯨꯄꯥ ꯍꯣꯠꯅꯕꯕꯨ ꯂꯦꯞꯇ꯭ꯔꯕꯗꯤ ꯇꯥꯏꯕꯪ ꯁꯦꯝꯕ ꯃꯄꯨꯅꯁꯨ ꯊꯧꯖꯥꯟꯕꯤꯕ ꯍꯥꯏꯕꯗꯣ ꯑꯩꯈꯣꯏꯗ ꯊꯣꯛꯂꯔꯤ ꯑꯩꯈꯣꯏꯒꯤ ꯑꯋꯥꯕꯁꯦ ꯇꯥꯏꯕꯪ ꯃꯄꯨꯅ ꯎꯕꯤꯗꯨꯅ ꯉꯁꯤꯒꯤ ꯅꯨꯡꯉꯥꯏꯔꯕ ꯁꯔꯨꯛ ꯑꯁꯦ ꯊꯨꯡꯂꯔꯤ ꯊꯝꯕꯧꯅ ꯄꯨꯝꯅꯃꯛ ꯑꯣꯏꯗꯨꯅꯁꯨ ꯑꯩꯈꯣꯏꯅ ꯍꯣꯠꯅꯕꯗꯤ ꯂꯦꯞꯄ ꯌꯥꯗꯦꯀꯣ ꯑꯁꯨꯝꯅ ꯊꯝꯕꯧ ꯑꯃꯗꯤ ꯂꯤꯛꯂꯥꯏ ꯃꯇꯩ ꯃꯅꯥꯎ ꯑꯅꯤ ꯑꯗꯨꯅ ꯇꯣꯝꯕꯒꯤ ꯃꯌꯨꯝꯗ ꯊꯕꯛ ꯇꯧꯔꯨꯔꯒ ꯁꯦꯜ ꯑꯃꯗꯤ ꯁꯅꯥ ꯂꯨꯄꯥ ꯃꯌꯥꯝ ꯄꯨꯔꯛꯄꯒꯤ ꯋꯥꯔꯤ ꯑꯗꯣ ꯂꯨꯈꯣꯏꯒ ꯔꯥꯁꯤꯒꯒꯤ ꯅꯥꯀꯣꯡꯗ ꯌꯧꯔꯛꯑꯝꯃꯤ ꯔꯥꯁꯤꯅ ꯃꯥꯒꯤ ꯅꯨꯄꯥꯗ ꯑꯁꯨꯝꯅ ꯍꯥꯏꯔꯝꯃꯤ ꯅꯪꯗꯤ ꯑꯗꯨꯃꯥꯏꯅꯁꯨꯅꯦ ꯀꯠꯇ ꯂꯥꯏ ꯆꯨꯔꯒ ꯂꯩꯌꯣ ꯅꯣꯡꯃꯒꯤ ꯆꯔꯥ ꯐꯥꯎꯕ ꯆꯥꯅꯤꯡꯉꯥꯏ ꯂꯩꯔꯝꯗꯕ ꯊꯝꯕꯧꯒ ꯂꯤꯛꯂꯥꯏꯒꯗꯣ ꯃꯇꯩ ꯃꯅꯥꯎ ꯑꯅꯤꯗꯣ ꯍꯧꯖꯤꯛꯇꯤ ꯁꯦꯜ ꯃꯌꯥꯝ ꯄꯥꯏꯈ꯭ꯔꯦ ꯃꯔꯟ ꯃꯊꯨꯝꯅꯅꯦ ꯆꯤꯡꯃꯨꯛ ꯋꯥꯡꯅ ꯄꯩꯈ꯭ꯔꯦꯗꯅ ꯑꯗꯣ ꯑꯩ ꯀꯩꯗꯧ ꯍꯥꯏꯕꯅꯣꯕ ꯅꯪ ꯂꯩꯁꯧꯗꯣ ꯄꯛꯂꯥꯡꯗ ꯂꯥꯡꯉꯦ ꯀꯣꯛꯀꯥꯁꯦ ꯉꯥꯎꯋꯦ ꯌꯨꯝꯁꯤꯗꯅꯦ ꯁꯨꯛꯂꯩꯕꯨ ꯂꯩꯅꯤꯡꯗꯦꯗ ꯔꯥꯁꯤꯅ ꯀꯔꯤ ꯇꯧꯕ ꯍꯥꯏꯕꯕꯨ ꯀꯩꯅꯣ ꯍꯌꯦꯡꯃꯛꯅꯦ ꯅꯪꯁꯨ ꯊꯪꯅꯕ ꯈꯨꯜꯗꯒꯤꯅꯦ ꯁꯦꯟꯖꯥꯎ ꯄꯥꯏꯕ ꯇꯣꯝꯕ ꯍꯥꯏꯔꯤꯕ ꯑꯗꯨꯒꯤ ꯃꯌꯨꯝꯗ ꯆꯠꯇꯨꯅ ꯊꯕꯛ ꯁꯨꯔꯨꯆꯣ ꯑꯗꯨꯒꯅꯦ ꯁꯦꯜ ꯑꯃꯗꯤ ꯁꯅꯥ ꯂꯨꯄꯥ ꯃꯌꯥꯝ ꯑꯃ ꯄꯨꯔꯛꯀꯗꯕꯅꯤ ꯂꯨꯈꯣꯏ ꯑꯣꯏꯔꯣꯏꯗꯕ ꯋꯥꯗꯣ ꯉꯥꯡꯒꯅꯨꯅꯦ ꯑꯩꯅꯕꯨ ꯀꯃꯥꯏꯅ ꯊꯕꯛ ꯁꯨꯗꯣꯏꯅꯣ ꯑꯩꯈꯣꯏꯒꯤꯅꯦ ꯍꯥꯏꯕꯗ ꯁꯦꯜ ꯃꯌꯥꯝ ꯑꯃ ꯂꯩꯔꯤꯕꯁꯤꯗꯤ ꯔꯥꯁꯤ ꯍꯣ ꯑꯩꯅꯅꯦ ꯏꯄꯥꯝꯗꯒꯤ ꯄꯨꯔꯛꯄ ꯏꯔꯜ ꯏꯊꯨꯝꯁꯤꯡ ꯑꯁꯤꯅꯅꯦ ꯅꯪꯅ ꯅꯪꯒꯤ ꯅꯔꯜ ꯅꯊꯨꯝ ꯁꯥꯗꯨꯅ ꯚꯥꯞꯅ ꯗꯣꯂꯥꯟ ꯁꯥꯕꯤꯔꯅꯣ ꯌꯨꯝꯁꯤꯗ ꯐꯝꯖꯥ ꯆꯥꯔꯒ ꯑꯝꯕꯣꯟ ꯆꯜꯂꯒꯅꯦ ꯀꯤꯊꯨꯝ ꯄꯨꯔꯒ ꯂꯩꯗꯤ ꯁꯔꯨꯛ ꯊꯕꯛꯇꯣ ꯁꯨꯝꯁꯨ ꯆꯠꯂꯣ ꯍꯦꯛ ꯊꯕꯛ ꯆꯠꯇꯕꯗꯅꯦ ꯅꯪ ꯑꯩꯅ ꯀꯩꯗꯧꯒꯤ ꯌꯦꯡꯉꯣ ꯂꯨꯈꯣꯏꯅ ꯑꯁ ꯅꯨꯄꯤ ꯅꯪꯕꯨ ꯑꯩ ꯇꯜꯂꯦ ꯍꯥꯏꯃꯤ ꯔꯥꯁꯤ ꯇꯟꯕ ꯌꯥꯔꯣꯏꯌꯦ ꯑꯩꯗꯤꯅꯦ ꯐꯖꯅ ꯍꯥꯏꯕꯤꯍꯧꯔꯤꯁꯤꯅꯤ ꯍꯌꯦꯡꯒꯤ ꯅꯨꯃꯤꯠꯇ ꯅꯪ ꯊꯕꯛ ꯍꯦꯛ ꯆꯠꯇ꯭ꯔꯕ ꯑꯩꯒꯤ ꯏꯃꯥ ꯏꯄꯥꯅꯅꯦ ꯑꯋꯨꯟꯄꯣꯠ ꯑꯣꯏꯅ ꯍꯥꯞꯄꯤꯔꯛꯏꯕ ꯌꯨꯝ ꯍꯤꯡꯈꯣꯜ ꯊꯨꯝ ꯃꯌꯥꯝ ꯑꯁꯦ ꯅꯪꯒꯤ ꯁꯔꯨꯛ ꯃꯐꯝ ꯑꯃ ꯐꯥꯎꯕ ꯊꯨꯡꯂꯣꯏ ꯍꯥꯏꯁꯤꯅꯤ ꯂꯨꯈꯣꯏꯅ ꯅꯨꯄꯤ ꯍꯦꯃꯜꯂꯤꯗ ꯅꯪꯒꯤ ꯋꯥꯉꯥꯡꯗꯣ ꯀꯔꯤꯒꯤ ꯍꯦꯃꯟꯕꯅꯣ ꯑꯩꯗꯤ ꯍꯧꯖꯤꯛꯇꯒꯤ ꯍꯧꯅ ꯐꯖꯅ ꯍꯥꯏꯔꯤꯕꯁꯤꯅꯤ ꯍꯌꯦꯡꯒꯤ ꯅꯨꯃꯤꯠꯇ ꯅꯪ ꯇꯣꯝꯕꯒꯤ ꯃꯌꯨꯝꯗ ꯊꯕꯛ ꯁꯨꯕ ꯍꯦꯛ ꯆꯠꯇ꯭ꯔꯕ ꯅꯪ ꯑꯩꯒꯤ ꯌꯨꯝꯁꯤꯗꯅꯦ ꯂꯩꯕ ꯁꯨꯛꯌꯥ ꯌꯥꯔꯣꯏ ꯍꯥꯏꯁꯤꯅꯤ ꯂꯨꯈꯣꯏꯅ ꯑꯩꯈꯣꯏꯒꯤ ꯂꯟ ꯊꯨꯝ ꯃꯌꯥꯝ ꯑꯃ ꯄꯩꯔꯒ ꯂꯩꯔꯤꯕ ꯑꯁꯤꯗ ꯀꯩꯅꯣ ꯅꯪꯅ ꯑꯍꯦꯟꯕ ꯁꯨꯛ ꯌꯥꯝꯅ ꯄꯥꯝꯂꯤꯕꯁꯤꯕꯣ ꯀꯔꯥꯝ ꯆꯥꯎꯕ ꯍꯥꯏꯕꯁꯦ ꯈ꯭ꯋꯥꯏꯗꯒꯤ ꯐꯠꯇꯕ ꯊꯕꯛꯅꯤ ꯃꯁꯤꯅ ꯑꯩꯈꯣꯏꯅ ꯇꯣꯡꯖꯕꯗꯒꯤꯅꯦ ꯃꯥꯡꯖꯕꯅ ꯍꯦꯜꯂꯤ ꯍꯥꯏꯕꯁꯦ ꯅꯪ ꯀꯔꯤꯒꯤ ꯈꯪꯗ꯭ꯔꯤꯅꯣ ꯔꯥꯁꯤ ꯂꯟ ꯊꯨꯝ ꯁꯅꯥ ꯂꯨꯄꯥꯗ ꯀꯂꯛꯃꯤꯍꯧꯗꯕ ꯐꯥꯎꯗꯕ ꯃꯤꯗꯨꯕꯨ ꯀꯅꯥ ꯂꯩꯒꯦꯅꯦ ꯍꯥ ꯅꯪꯒꯤ ꯋꯥꯗꯣ ꯑꯩ ꯇꯥꯅꯤꯡꯗꯦ ꯍꯌꯦꯡꯃꯛ ꯊꯕꯛ ꯆꯠꯅꯅꯕ ꯁꯦꯝ ꯁꯥꯕꯤꯔꯨꯔꯣ ꯑꯁꯨꯝꯅ ꯃꯥꯒꯤ ꯅꯨꯄꯤꯅ ꯍꯥꯏꯔꯕ ꯑꯗꯨꯗ ꯂꯨꯈꯣꯏꯁꯨ ꯇꯨꯃꯤꯟꯅ ꯂꯩꯈ꯭ꯔꯤ ꯃꯊꯪꯒꯤ ꯅꯨꯃꯤꯠ ꯌꯧꯔꯛꯂꯤ ꯂꯨꯈꯣꯏꯗꯨ ꯃꯥꯒꯤ ꯅꯨꯄꯤꯒꯤ ꯁꯥꯔꯩꯗ ꯈꯥꯡꯕ ꯉꯝꯗꯗꯨꯅ ꯃꯌꯨꯝꯗꯒꯤ ꯊꯣꯛꯂꯛꯂꯤ ꯑꯗꯨꯒ ꯇꯣꯝꯕ ꯀꯧꯕ ꯅꯨꯄꯥ ꯑꯗꯨꯒꯤ ꯃꯌꯨꯝꯂꯣꯝꯗ ꯃꯈꯣꯡꯅ ꯑꯁꯨꯝ ꯂꯥꯛꯑꯝꯃꯤ
Laibakna pharisu mana lambida asum lakpada tombaga thengnarami. Hanagi matau tomba ado sagwan gari amada thauduna laaga lukhoigi mapa chap chana gari adu khamlami. Tombana itaw bu kadai chakkedabro. Lukhoina aise thaba ama sum thiba lakpani. Itawna aigi thaba ama piduna aibu mating pangbiu sentalanbiu. Tomba tanza chana thengnari. Aisu aigi yumda thabak sunanaba nupa ama kaktirakpani. Aigi sagwan gari asida kakalu. Aigi yum tamna khongsalasi. Phagani taw. Asumna lukhoiga tombaga do tombagi sagol gari aduda kakhattuna tombagi mayum tamna lakle. Asumna sagol gari ado thaurakpana haujikti tombagi mayum yaurakle. Yum hek yaubaga tombana mamangda thambauda haikiba wasing aduga chakmanana lukhoida su hairami. Mana changmoidaba ka adusu masak taklami. Adu loiraga tombadi chatkirami. Numit taruknigi matungda halake haina hairamlaga. Tombagi mayumda thabak tawraga leiba naha aduna mabu magi ka aduda pothahalli. Mathangi numit yaurakpaga mabu thambauda suhankiba thabak aduga chakmanana suhallami. Adubu lukhoi hairiba nupa asiri khwaidagi suningdaba nupani. Aduna thabak ama tawbada pukning changna sungtau tawramdi. Chawraba lakol aduda sampot khoibada ma ayamba matamda pothaduna uiduna da laithoklami. Aduga chak thongba nupa aduga puna chak thongminabadasu madi chak thongba heiti haiduna yenglaga adum leirami. Angur mayam hauba hingkhol aduda yu sungba changbadasu magi mathau tawgidi haidraga angur chathoklaga yu adu thoktoklaga oina leirami. Uhai mayam hauba hingkhol adudasu ma thabak subagi mahutta makhan kayagi uhai sing ado chathokduna nungaina leirami. Aduga aroibadana sanagi koni adugi manungda changbagi mahutta mayamna tawnariba ado yengduna phamlaga leithoklami. Tomba amadi magi mayumda thabak tawduna leiba naha aduna haiba wadu lukhoina amata thabak oina pangthoklamdi. Mana pangthokpa thabak hairagadi changba yade haiba ka aduda changlamdaba adu khaktani. Lukhoi khangi ka aduda chana lupa lei haiba. Aduna puksen sengba saduna tombana changanu haiduna ka adugi manungda changdabani ma. Asumna numit tarukni ado hokri. Hek nongwan baga tombasu magi thaba ama chaluraba matu mayumda amu halaami. Ma he halak baga magi mayumda thabak suduna leiriba nupa aduna asumna tamlami. Mapuibu masigi lukhoi hariba nupa ase khwaidagi suningdaba katalai suba nupani. Numit tarukni asida mana ma masagi mathau nongmata ningthina tawdi chabaga tumbaga adumak tawi. Tombana aduk suningdaba nupa oiri komhakse adugaso aigi yumda leiduna thabak suni haibasai. Phare mana tawjakiba thabak khara adugine mana piba tare hausikti. Asumna tomba hairiba nupa aduna lukhoibu magi mi kanasu sanghandaba so londuna ta leiba ka aduda lukhoibu puraklami. So ado lukhoida piduna tombana asumna hairami. Sese so asilo aduga thonga se hangduna manungdagi nangi khusumal ado laujaro. Asi hairamlaga tomba du chatkirami. Lukhoidi ka adugi manung aduda sana lupa mani mukta lei khangbanina yamna harauna thong adu hangtoklami. Adubu thong adu hangtokduna yenglubadadi manung aduda sana lupa amadi mamal atangba mani mukta leirambagi mahutta tin ka khoi usek amadi hangdongna singba sathiraba tamthiraba jiba kaya leirami. Khoi amadi tin kangsing aduna paisilakduna mangonda chiklami. Aduga atay usek amadi jiba macha sing aduna magi masa pungba do khotatlami. Chaina sing aduda khangba ngamduna lukhoi ado lauduna senki. Ima aibu takabiyo ima asumna lauraduna lukhoi ado mayum yawnaba chelaklami. Somda lukhoigi nupi rasisu magi nupana lauraga selakpa ado taraduna sana lupa amadi mamal atangba potchai mayam ama purakluboi khanduna imungdagi harau chentoklami. Adubu magi nupa adudi onthokpa pibam amada leiramni. Tin kang mayam amana chikpagi khotatpagi tawbagi mamai ado ipom pomli dakwamsu yamna tarami. Rasina karinu nupa nangna tawriba mataw asibo kari tawbada sokpagi tariba dakpamno haibani. Matam aduda magi suningdaba amadi
Katalai suba magi nupa aduna thokiba thaudok pumba wari oina loina lithoklammi. Wari adu taraba matu Rasi ado mai hauba makai saurami. Katalai suba shunindaba nupa nangna katalai suba degine thokliba thaudok ngaktani masi pumbasi. Aisu nangbu arembada thakpa ngamjai. Asukuina aikhoi ani yum asida leminarakpase. Nangna sel maru ama phoba pusilakpa nate. Sel tanba chatlo hairagasu nangna thabak subagi mahuta nathibo odo chabaga tumbaga tawraga leba. Ngasi haiba numit asina aroibani nang yum sida leba yarara. Chatkhro chatlo haujima. Lukoi nupe ai jangjafam pibiyo. Ai yum sidagi tanthoklavadi aibu kadaida leiruso haibino. Rasi nasagi leifam safam phangnanaba thabak surso nasagi yum ama chajako aduga lekho. Amuk hanna nang aingondi yetpa yaro. Haujima nang mafam ase thadokduna chatrabadi aina nangbo aigi ibung ipwa mayamado kauduna phuraga tanthokangeni. Nasakto yengde kuina imasida leplano. Asumna Magi nupina tathi jairakpa aduda lukhoisu upai leita yum adudagi thoraktuna lambi sorokta kaithalda migi sajin sayada naptuna leiki adubo hotnaba kanba thambau amadi liglai matai manau ani adudi mana thabak surubagi phanglakpa selsing aduna nungaina panki